ꯉꯁꯤꯒꯤ ꯌꯥꯏꯐꯔꯕ ꯀꯣꯏꯔꯧ ꯅꯨꯃꯤꯠ, ꯅꯤꯡꯊꯧꯀꯥꯕ ꯅꯨꯃꯤꯠ, ꯍꯤꯌꯥꯡꯒꯩ ꯊꯥꯒꯤ 12 ꯄꯥꯟꯕ, ꯅꯕꯦꯝꯕꯔꯒꯤ ꯇꯥꯡ 11, ꯌꯥꯏꯐꯔꯕ ꯀꯣꯏꯔꯧ ꯅꯨꯃꯤꯠ ꯑꯁꯤꯗ ꯑꯩꯈꯣꯏꯅ ꯂꯥꯏꯅꯤꯡꯊꯧ ꯁꯅꯥꯃꯍꯤ ꯇꯦꯝꯄꯜ ꯕꯣꯔꯗꯀꯤ, ꯇꯦꯝꯄꯜ ꯕꯣꯔꯗꯅ ꯁꯤꯟꯖꯗꯨꯅ ꯄꯥꯡꯊꯣꯛꯆꯔꯤꯕ ꯄ꯭ꯔꯦꯁ ꯃꯤꯠ ꯑꯁꯤ ꯍꯧꯈꯤꯕ ꯗꯦꯠ 2ꯗꯒꯤꯅ ꯂꯥꯛꯏꯕ ꯇꯥꯡ 16, ꯅꯕꯦꯝꯕꯔꯒꯤ ꯇꯥꯡ 16ꯁꯤ ꯐꯥꯎꯕꯗ ꯂꯥꯏꯅꯤꯡꯊꯧ ꯁꯅꯥꯃꯍꯤ ꯇꯦꯝꯄꯜ ꯕꯣꯔꯗ ꯑꯃꯗꯤ ꯀꯜꯆꯔꯦꯜ ꯌꯨꯅꯤꯚꯔꯁꯤꯇꯤ ꯑꯅꯤ ꯄꯨꯟꯅ ꯈꯨꯠꯁꯝꯅꯔꯒ ꯑꯩꯈꯣꯏꯒꯤ ꯃꯤꯇꯩꯒꯤ ꯄꯣꯛꯄ ꯑꯃꯁꯨꯡ ꯁꯤꯕ, ꯔꯥꯏꯠ ꯇꯨ ꯄꯦꯁꯦꯖꯀꯤ ꯃꯇꯥꯡ ꯑꯁꯤꯗ ꯋꯥꯛꯁꯣꯞ ꯑꯃꯈꯛ ꯄꯥꯡꯊꯣꯛꯆꯩ꯫ ꯍꯥꯏꯔꯤꯕ ꯋꯥꯛꯁꯣꯞ ꯑꯁꯤꯗ ꯕꯪꯒ꯭ꯂꯥꯗꯦꯁꯇꯒꯤ ꯑꯩꯈꯣꯏꯒꯤ ꯍꯥꯏꯔꯤꯕ ꯀꯩꯅꯣꯒꯤ ꯋꯥꯛꯁꯣꯞꯀꯤ ꯑꯣꯏꯕ ꯄ꯭ꯔꯣꯒ꯭ꯔꯥꯝ ꯑꯁꯤꯗ ꯃꯌꯥꯝ ꯑꯃ ꯂꯦꯡꯕꯤꯔꯛꯀꯗꯕ ꯂꯩꯕ꯫ ꯑꯗꯨꯗꯩꯗ ꯍꯧꯖꯤꯛꯀꯤ ꯑꯣꯏꯕ ꯕꯪꯒ꯭ꯂꯥꯗꯦꯁꯀꯤ ꯐꯤꯕꯝ ꯑꯁꯤꯅ ꯃꯔꯝ ꯑꯣꯏꯔꯒ ꯚꯤꯖꯥꯒꯤ ꯀꯔꯤ ꯀꯔꯤ ꯈꯤꯇꯪ ꯄ꯭ꯔꯣꯕ꯭ꯂꯦꯝ ꯂꯩꯕꯗꯒꯤ ꯑꯩꯒꯤ ꯏꯅꯥꯛꯇ ꯐꯝꯃꯤꯟꯅꯖꯔꯤꯕ ꯑꯩꯒꯤ ꯏꯅꯥꯎꯅꯨꯄꯤ ꯕꯪꯒ꯭ꯂꯥꯗꯦꯁꯇꯒꯤ ꯂꯦꯡꯕꯤꯔꯛꯂꯤꯕ ꯖꯃꯨꯅꯥ ꯑꯁꯤ ꯂꯥꯛꯆꯕꯅꯤ꯫ ꯃꯁꯤꯗꯩꯗ ꯖꯃꯨꯅꯥꯅ ꯂꯦꯡꯕꯤꯔꯤꯉꯩ ꯃꯇꯝ ꯑꯁꯤꯗ ꯂꯥꯏꯅꯤꯡꯊꯧ ꯁꯅꯥꯃꯍꯤ ꯇꯦꯝꯄꯜ ꯕꯣꯔꯗꯅ ꯁꯤꯟꯖꯔꯒ ꯕꯪꯒ꯭ꯂꯥꯗꯦꯁꯇ ꯑꯩꯈꯣꯏꯅ ꯃꯃꯥꯡ ꯊꯪꯕ ꯁꯥꯏꯠꯇ ꯂꯥꯏꯒꯤ ꯁꯪꯂꯦꯟ, ꯂꯥꯏꯅꯤꯡꯊꯧ ꯁꯅꯥꯃꯍꯤ ꯑꯃꯗꯤ ꯏꯃꯥ ꯂꯝꯂꯦꯟ ꯁꯤꯗꯕꯤꯒꯤ ꯁꯪꯂꯦꯟ ꯑꯃꯈꯛ ꯁꯥꯅꯕ ꯕꯪꯒ꯭ꯂꯥꯗꯦꯁꯇ ꯁꯤꯟꯖꯩ꯫ ꯍꯥꯏꯔꯤꯕ ꯁꯪꯂꯦꯟ ꯑꯁꯤ ꯃꯃꯥꯡꯗ ꯂꯩꯕꯤꯔꯤꯕ ꯑꯩꯈꯣꯏꯒꯤ ꯐꯣꯇꯣ ꯑꯁꯤꯅꯤ꯫ ꯃꯁꯤ ꯈꯔ ꯁꯥꯕ ꯍꯧꯖꯤꯜꯂꯕ ꯃꯇꯨꯡꯗꯨꯗ ꯍꯧꯖꯤꯛꯁꯤ ꯈꯤꯇꯪ ꯁꯦꯟ ꯊꯨꯝꯒꯤ ꯐꯤꯕꯝ ꯄ꯭ꯔꯣꯕ꯭ꯂꯦꯝ ꯈꯔ ꯂꯩꯕꯅ ꯃꯔꯝ ꯑꯣꯏꯗꯨꯅ ꯑꯩꯒꯤ ꯏꯅꯥꯎꯅꯨꯄꯤ ꯕꯪꯒ꯭ꯂꯥꯗꯦꯁꯇꯒꯤ ꯂꯦꯡꯕꯤꯔꯛꯂꯤꯕꯤ ꯖꯃꯨꯅꯥꯅ ꯂꯦꯡꯕꯤꯔꯛꯄ ꯑꯁꯤꯗ ꯏꯔꯝꯗꯝ ꯑꯁꯤꯒꯤ ꯅꯨꯡꯁꯤꯖꯔꯕ ꯑꯩꯈꯣꯏ ꯏꯔꯩꯄꯥꯛꯆꯥ ꯈꯨꯗꯤꯡꯃꯛꯅ ꯕꯪꯒ꯭ꯂꯥꯗꯦꯁꯇ ꯂꯥꯏꯅꯤꯡꯊꯧ ꯁꯅꯥꯃꯍꯤꯒ ꯃꯔꯤ ꯂꯩꯅꯕ, ꯂꯥꯏꯅꯤꯡꯊꯧꯒ ꯃꯔꯤ ꯂꯩꯅꯕ ꯌꯥꯝꯅ ꯃꯔꯨ ꯆꯦꯠꯄ ꯂꯥꯏꯁꯪ ꯑꯃ ꯑꯣꯏꯅꯅꯕꯒꯤꯗꯃꯛꯇ ꯁꯥꯖꯔꯤꯕ ꯁꯪꯂꯦꯟ ꯑꯁꯤꯒꯤ ꯃꯇꯦꯡ ꯈꯔ ꯅꯤꯖꯅꯕꯒꯤꯗꯃꯛꯇ ꯉꯁꯤꯒꯤ ꯑꯁꯨꯝꯕ ꯄ꯭ꯔꯦꯁ ꯃꯤꯠ ꯑꯁꯦ ꯑꯩꯈꯣꯏ ꯏꯔꯝꯗꯝ ꯑꯁꯤꯒꯤ ꯑꯣꯏꯅ ꯄꯥꯡꯊꯣꯛꯆꯕꯅꯤ꯫ ꯃꯁꯤꯒꯤ ꯊꯣꯏꯗꯣꯛꯄ ꯑꯀꯨꯞꯄ ꯋꯥꯔꯣꯜꯗꯤ ꯑꯩꯈꯣꯏ ꯏꯅꯥꯎꯅꯨꯄꯤ ꯖꯃꯨꯅꯥꯗꯒꯤ ꯈꯪꯕꯤꯅꯕꯒꯤꯗꯃꯛꯇ ꯖꯃꯨꯅꯥꯕꯨ ꯋꯥꯐꯝ ꯈꯔ ꯈꯪꯕꯤꯅꯕ ꯁꯤꯟꯖꯔꯤ꯫ ꯑꯍꯥꯟꯕꯃꯛꯇꯗ ꯂꯥꯏꯅꯤꯡꯊꯧ ꯏꯄꯥꯕꯨ ꯅꯆꯥꯅꯈꯣꯏ ꯈꯨꯔꯨꯝꯖꯔꯤ꯫ ꯑꯩꯒꯤ ꯃꯤꯡ ꯖꯃꯨꯅꯥ ꯆꯅꯨ꯫ ꯂꯥꯏꯅꯤꯡꯊꯧ ꯁꯅꯥꯃꯍꯤ ꯂꯥꯏꯅꯤꯡꯕꯨ ꯕꯪꯒ꯭ꯂꯥꯗꯦꯁꯀꯤ ꯅꯋꯥꯕꯄꯨꯔꯗꯒꯤ ꯂꯥꯛꯆꯕꯅꯤ꯫ ꯑꯩꯈꯣꯏꯒꯤ ꯉꯁꯤ ꯊꯧꯔꯝꯒꯤ ꯅꯨꯃꯤꯠ 15ꯅꯤꯒꯤ ꯆꯠꯊꯔꯤꯕ ꯄ꯭ꯔꯣꯒ꯭ꯔꯥꯝ ꯋꯥꯛꯁꯣꯞ ꯑꯁꯤꯗ ꯁꯔꯨꯛ ꯌꯥꯖꯕ ꯂꯥꯛꯆꯕꯁꯤꯗ ꯃꯟꯗꯞꯁꯤꯗ ꯂꯩꯔꯤꯕ ꯏꯃꯥ ꯏꯄꯥ, ꯑꯗꯩ ꯆꯤꯡꯕ ꯏꯕꯨꯡ ꯏꯄ꯭ꯋꯥ, ꯑꯍꯜ ꯂꯃꯟ ꯈ꯭ꯋꯥꯏ ꯄꯨꯝꯅꯃꯛꯅ ꯏꯆꯥꯕꯨ ꯅꯨꯡꯁꯤꯕꯤꯗꯨꯅ ꯄꯨꯛꯅꯤꯡ ꯊꯧꯒꯠꯄꯤꯕ ꯍꯥꯏꯅꯤꯡꯉꯥꯏ ꯂꯩꯇꯅ ꯃꯆꯥꯅ ꯊꯥꯒꯠꯆꯔꯤ꯫ ꯑꯗꯨꯒ ꯋꯥꯛꯁꯣꯞ ꯑꯁꯤꯒꯤ ꯈꯨꯗꯣꯡꯆꯥꯕ ꯃꯆꯥꯅ ꯂꯧꯖꯔꯒ ꯉꯁꯤ ꯕꯪꯒ꯭ꯂꯥꯗꯦꯁ ꯍꯥꯏꯕ ꯑꯣꯏꯔꯤꯕ ꯃꯐꯝ ꯑꯁꯤꯗ ꯑꯩꯈꯣꯏꯒꯤ ꯂꯥꯏꯅꯤꯡꯒꯤ ꯁꯅꯥꯃꯍꯤꯒꯤ ꯑꯃꯠꯇ ꯉꯥꯏꯔꯕ ꯃꯪꯂꯥꯟ ꯑꯃ ꯑꯩꯈꯣꯏꯅ ꯑꯁꯤꯒꯤ ꯄꯥꯟꯗꯝꯁꯤꯗ ꯑꯩꯈꯣꯏꯅ ꯃꯄꯨꯡ ꯐꯥꯅ ꯂꯣꯏꯅꯅ ꯉꯁꯤ ꯃꯐꯝꯁꯤꯗ ꯂꯩꯔꯤꯕ ꯑꯗꯨꯒ ꯉꯁꯤ ꯍꯧꯈꯤꯕ ꯏꯪ 2023ꯒꯤ ꯑꯦꯄ꯭ꯔꯤꯜꯒꯤ ꯆꯩꯆꯠ 1, ꯁꯖꯤꯕꯨꯒꯤ 11ꯅꯤ ꯄꯥꯟꯕ ꯅꯨꯃꯤꯠꯇ ꯑꯩꯈꯣꯏꯒꯤ ꯂꯥꯏꯅꯤꯡꯊꯧ ꯁꯅꯥꯃꯍꯤ ꯂꯥꯏꯁꯪ ꯑꯁꯤ ꯃꯌꯣꯛ ꯅꯝꯗꯝꯕꯤꯈꯤ꯫ ꯑꯗꯨꯒ ꯃꯈꯥ ꯇꯥꯕꯗ ꯑꯩꯈꯣꯏ ꯍꯧꯖꯤꯛꯁꯨ ꯆꯠꯊꯔꯤ, ꯆꯠꯊꯕꯗꯣ ꯑꯗꯨꯝ ꯆꯠꯊꯍꯟꯅꯤꯡꯗꯨꯅ ꯂꯩꯔꯤ꯫ ꯃꯔꯝꯗꯤ ꯑꯩꯈꯣꯏꯒꯤ ꯕꯪꯒ꯭ꯂꯥꯗꯦꯁꯇ ꯈꯪꯍꯧꯗꯅ ꯏꯔꯥꯡ ꯍꯧꯔꯛꯈꯤꯕ, ꯑꯗꯒꯤ ꯑꯅꯤꯁꯨꯕꯗ ꯏꯃꯥ ꯂꯩꯕꯥꯛ ꯃꯅꯤꯄꯨꯔꯗꯁꯨ ꯑꯩꯈꯣꯏꯒꯤ ꯈꯪꯍꯧꯗꯅ ꯂꯥꯛꯈꯤꯕꯒꯤ ꯊꯕꯛ ꯑꯁꯦ ꯑꯩꯈꯣꯏ ꯈꯤꯇꯪ ꯇꯞꯊꯕꯅ ꯂꯩꯔꯦ, ꯃꯄꯨꯡ ꯐꯥꯅ ꯉꯝꯗ꯭ꯔꯦ꯫ ꯑꯗꯨꯅ ꯃꯐꯝꯁꯤꯗ ꯂꯩꯔꯤꯕ ꯏꯆꯤꯜ ꯏꯆꯥ, ꯏꯕꯨꯡ ꯏꯄ꯭ꯋꯥ, ꯑꯍꯜ ꯂꯃꯟ ꯄꯨꯝꯅꯃꯛꯇ ꯅꯆꯥꯅ ꯃꯌꯥꯝ ꯄꯨꯝꯅꯃꯛꯅ ꯂꯥꯏꯁꯪ ꯑꯁꯤ ꯃꯄꯨꯡ ꯐꯥꯅ ꯂꯣꯏꯁꯤꯟꯕꯤꯗꯨꯅ ꯄꯨꯝꯅꯃꯛꯅ ꯃꯄꯨꯡ ꯐꯥꯕ ꯍꯣꯠꯅꯃꯤꯟꯅꯁꯤ ꯍꯥꯏꯅ ꯅꯆꯥꯅ ꯃꯌꯥꯝꯕꯨ ꯈꯨꯔꯨꯝꯖꯔꯤ꯫ ꯑꯗꯨꯒ ꯑꯩꯈꯣꯏꯒꯤ ꯖꯤꯄꯦꯗ ꯍꯥꯞꯅꯤꯡꯕ ꯃꯌꯥꯝ ꯑꯃꯁꯨ ꯂꯩꯀꯣ, ꯆꯞ ꯆꯥꯕ ꯑꯗꯨꯒꯨꯝꯕ ꯀꯌꯥꯒꯤꯁꯨ ꯑꯩ ꯖꯤꯄꯦ ꯅꯝꯕꯔ ꯄꯤꯖꯔꯒꯦ꯫ 8974944660 ꯁꯤꯁꯤꯗ ꯍꯥꯞꯄꯤꯔꯛꯄ ꯌꯥꯒꯅꯤ꯫ ꯑꯗꯨꯒ ꯑꯅꯤꯁꯨꯕꯗꯅ ꯑꯩꯈꯣꯏꯒꯤ ꯁꯅꯥꯃꯍꯤ ꯂꯥꯏꯅꯤꯡꯒꯤ ꯑꯃꯠꯇ ꯉꯥꯏꯔꯕ ꯑꯩꯈꯣꯏꯒꯤ ꯍꯦꯗꯀ꯭ꯋꯥꯔꯇꯔ ꯑꯣꯏꯔꯤꯕ ꯑꯩꯈꯣꯏꯒꯤ ꯁꯅꯥꯃꯍꯤ ꯂꯥꯏꯅꯤꯡꯊꯧ ꯁꯅꯥꯃꯍꯤ ꯇꯦꯝꯄꯜ ꯕꯣꯔꯗꯀꯤ ꯈꯨꯠꯊꯥꯡꯗꯁꯨ ꯃꯤꯌꯥꯝꯅ ꯄꯤꯁꯤꯜꯂꯛꯄꯒꯤꯗꯃꯛꯇ ꯑꯩꯈꯣꯏ ꯃꯌꯥꯝꯕꯨ ꯈꯨꯔꯨꯝꯖꯔꯤ꯫ ꯁꯤ ꯍꯥꯏꯔꯒ ꯑꯩ ꯃꯐꯝ ꯑꯁꯤ ꯃꯌꯥꯝꯒꯤ ꯂꯣꯏꯁꯤꯟꯖꯔꯒꯦ꯫ ꯂꯥꯏꯅꯤꯡꯊꯧ ꯏꯄꯥꯒꯤ ꯅꯤꯉꯣꯝꯕ꯫ ꯑꯩꯈꯣꯏ ꯁꯪꯒꯥꯕꯒꯤ ꯇꯥꯔꯒꯦꯠ ꯍꯥꯏꯐꯦꯠ ꯇꯥꯡꯗ ꯄꯟꯈ꯭ꯔꯕ? ꯋꯥꯛꯆꯤꯡ ꯊꯥ ꯐꯥꯎꯒꯤ ꯃꯅꯨꯡꯗ ꯂꯣꯏꯁꯤꯟꯕ꯫ ꯑꯩꯈꯣꯏꯒꯤ ꯂꯥꯏꯁꯪ ꯁꯥꯔꯤꯕꯁꯦ ꯑꯩꯈꯣꯏꯒꯤ ꯊꯥ 2-3ꯒꯤ ꯃꯅꯨꯡꯗ ꯑꯩꯈꯣꯏ ꯂꯣꯏꯁꯤꯟꯅꯕꯒꯤ ꯄꯥꯟꯗꯝ ꯑꯃ ꯊꯝꯖꯩꯀꯣ꯫ ꯑꯗꯨꯅ ꯁꯪꯒꯥꯕꯁꯦ ꯑꯩꯈꯣꯏꯒꯤ ꯖꯅꯋꯥꯔꯤ, ꯐꯦꯕ꯭ꯔꯨꯋꯥꯔꯤꯒꯤ ꯃꯅꯨꯡꯗ ꯁꯪꯒꯥꯕꯒꯤ ꯑꯁꯥ ꯑꯃ ꯂꯩꯖꯩ, ꯄꯥꯟꯗꯝ ꯑꯃ ꯂꯩꯖꯩ꯫ ꯑꯗꯨꯅ ꯃꯤꯌꯥꯝꯅ ꯑꯗꯨꯒꯤ ꯁꯪꯒꯥꯕꯗꯁꯨ ꯈ꯭ꯋꯥꯏ ꯌꯥꯝꯅ ꯂꯥꯛꯇꯅ ꯁꯔꯨꯛ ꯌꯥꯕꯤꯅꯕꯒꯤꯗꯃꯛꯇ ꯑꯩꯅ ꯉꯁꯥꯏ ꯖꯤꯄꯦ ꯅꯝꯕꯔꯗꯣ 8974 944 89749 44 44660. Phone ꯅꯝꯕꯔꯁꯦ ꯑꯇꯣꯞꯄ ꯈꯔꯒ ꯄꯤꯔꯗꯤ ꯅꯨꯡꯉꯥꯏꯅꯤ꯫ ꯖꯤꯄꯦꯁꯤꯕꯨꯗꯤ ꯂꯩꯔꯦꯗꯅ꯫ ꯑꯇꯣꯞꯄ ꯃꯇꯦꯡ ꯄꯥꯡꯒꯦ ꯍꯥꯏꯕꯒꯤ ꯅꯝꯕꯔ꯫ ꯑꯩꯈꯣꯏ ꯇꯦꯝꯄꯜ ꯕꯣꯔꯗꯇ꯫ ꯇꯦꯝꯄꯜ ꯕꯣꯔꯗ꯫ ꯑꯩꯈꯣꯏꯒꯤ ꯇꯦꯝꯄꯜ ꯕꯣꯔꯗꯀꯤ ꯇꯦꯝꯄꯜ ꯕꯣꯔꯗꯇ ꯍꯥꯏꯔꯦ꯫ ꯁꯤ ꯖꯤꯄꯦ ꯃꯃꯤꯡꯗꯤ ꯀꯩ ꯍꯥꯏꯒꯦ? ꯒꯪꯒꯥ ꯂꯥꯏꯁ꯭ꯔꯝ ꯍꯥꯏꯅ ꯂꯩ꯫ ꯑꯩꯈꯣꯏ ꯁꯤꯒꯤꯁꯨ ꯖꯤꯄꯦ ꯅꯝꯕꯔ ꯂꯩꯌꯦ꯫ ꯄ꯭ꯔꯦꯝꯖꯤꯠ, ꯀꯩꯅꯣ, ꯖꯤꯄꯦ ꯅꯝꯕꯔꯗꯣ ꯍꯥꯏꯌꯨ, ꯄ꯭ꯔꯦꯝꯖꯤꯠ꯫ 8787 ꯑꯗꯨ ꯁꯦꯝꯕꯤꯌꯨ, ꯖꯤꯄꯦ ꯅꯝꯕꯔ꯫ 338203. 8787338203 ꯀꯣ꯫ ꯃꯤꯡ꯫ ꯊꯧꯅꯥꯎꯖꯝ ꯄ꯭ꯔꯦꯝꯖꯤꯠ꯫ ꯑꯩ ꯔꯤꯄ꯭ꯔꯖꯦꯟꯇꯦꯇꯤꯚ, ꯑꯩꯈꯣꯏꯒꯤ ꯂꯥꯏꯅꯤꯡꯊꯧ ꯁꯅꯥꯃꯍꯤ ꯂꯥꯏꯅꯤꯡꯊꯧ꯫ ꯊꯧꯃꯤꯅꯦ, ꯊꯧꯃꯤ꯫ ꯑꯩꯈꯣꯏ ꯁꯤꯒꯤ ꯗ꯭ꯔꯥꯏꯚꯁꯦ, ꯁꯤꯒꯤ ꯑꯩꯈꯣꯏꯒꯤ ꯃꯔꯨꯑꯣꯏꯕ ꯂꯥꯏꯁꯪꯁꯦ ꯁꯥꯕꯒꯤ ꯑꯩꯒꯤ ꯏꯅꯥꯎꯅꯨꯄꯤ ꯖꯃꯨꯅꯥꯅ ꯑꯩꯈꯣꯏꯒꯤ ꯕꯪꯒ꯭ꯂꯥꯗꯦꯁꯇ ꯂꯥꯏꯅꯤꯡꯊꯧ ꯁꯅꯥꯃꯍꯤꯒꯤ ꯑꯣꯏꯕ ꯁꯪꯂꯦꯟ ꯑꯁꯤ ꯁꯥꯔꯤꯕꯒꯤ ꯃꯇꯥꯡꯗ ꯆꯥꯎꯔꯥꯛꯄ ꯍꯥꯏꯕꯤꯔꯕ ꯃꯇꯨꯡ ꯑꯁꯤꯗ ꯑꯩꯅ ꯏꯔꯝꯗꯝ ꯑꯁꯤꯒꯤ ꯏꯄꯥ ꯏꯆꯥꯁꯤꯡꯒꯤ ꯃꯐꯝꯗ ꯈꯔꯗꯪ ꯊꯝꯖꯅꯤꯡꯕꯗꯤ, ꯑꯩꯈꯣꯏꯅ ꯉꯁꯤ ꯂꯥꯏꯅꯤꯡꯊꯧ ꯁꯅꯥꯃꯍꯤ ꯇꯦꯝꯄꯜ ꯕꯣꯔꯗꯅ ꯈꯟꯖꯔꯒ, ꯁꯤꯟꯖꯔꯒ, ꯕꯪꯒ꯭ꯂꯥꯗꯦꯁꯇ ꯑꯩꯈꯣꯏꯒꯤ ꯑꯗꯨꯒꯨꯝꯕ ꯂꯥꯏꯅꯤꯡꯂꯣꯟꯒ ꯃꯔꯤ ꯂꯩꯅꯕ ꯏꯄꯥ ꯏꯄꯨꯒꯤ ꯄꯨꯔꯣꯟ ꯆꯥꯔꯣꯟ ꯃꯇꯝꯗꯒꯤ, ꯌꯥꯝꯅ ꯉꯜꯂꯤꯉꯩ ꯃꯇꯝꯗꯒꯤ ꯍꯧꯅ ꯁꯅꯥꯃꯍꯤ ꯂꯥꯏꯅꯤꯡ ꯑꯁꯤ ꯆꯠꯇꯨꯅ ꯂꯥꯛꯑꯕ ꯑꯗꯨꯒꯨꯝꯕ ꯂꯥꯏꯁꯪ ꯑꯁꯤ ꯕꯪꯒ꯭ꯂꯥꯗꯦꯁ ꯍꯥꯏꯔꯤꯕ ꯑꯩꯈꯣꯏꯒꯤ ꯀꯟꯇ꯭ꯔꯤꯁꯤꯒꯤ ꯋꯥꯡꯃꯗ ꯂꯩꯕ ꯂꯝꯗꯝ ꯑꯃꯗ ꯁꯥꯖꯕ ꯍꯥꯏꯕꯁꯤ ꯑꯩꯈꯣꯏ ꯇꯁꯦꯡꯅꯃꯛ ꯇꯧꯐꯝ ꯊꯣꯛꯄ, ꯑꯗꯩ ꯑꯩꯈꯣꯏꯒꯤ ꯈꯨꯟꯅꯥꯏ ꯑꯁꯤꯕꯨ, ꯑꯩꯈꯣꯏꯒꯤ ꯂꯥꯏꯅꯤꯡꯂꯣꯟꯕꯨ ꯍꯦꯟꯅ ꯃꯁꯥ ꯐꯟꯅ ꯆꯠꯊꯣꯔꯛꯄꯗ ꯌꯥꯝꯅ ꯃꯔꯤꯛ ꯆꯨꯝꯕ ꯑꯗꯨꯒꯨꯝꯕ ꯋꯥꯈꯜꯂꯣꯟ ꯑꯃ ꯊꯝꯕꯤꯒꯅꯤ, ꯂꯩꯒꯅꯤ ꯍꯥꯏꯕꯒꯤ ꯋꯥꯈꯜꯂꯣꯟ ꯑꯁꯤꯗꯅꯤ ꯇꯧꯖꯔꯤꯁꯤ꯫ ꯃꯁꯤꯗ ꯑꯩꯈꯣꯏꯅ ꯏꯅꯥꯎ ꯏꯕꯦꯝꯃ ꯖꯃꯨꯅꯥꯅ ꯇꯝꯕꯤꯈꯤꯕꯗ ꯖꯅꯋꯥꯔꯤ ꯅꯠꯇ꯭ꯔꯒ ꯐꯦꯕ꯭ꯔꯨꯋꯥꯔꯤꯗ ꯑꯩꯈꯣꯏ ꯁꯪ ꯀꯥꯕꯒꯤ ꯊꯧꯔꯝ ꯑꯃ ꯍꯥꯏꯔꯤꯕ ꯁꯪꯂꯦꯟ ꯑꯁꯤꯒꯤ ꯄꯥꯡꯊꯣꯛꯆꯒꯅꯤ ꯍꯥꯏꯖꯔꯤꯕ ꯑꯁꯤꯗꯩꯗ ꯁꯪ ꯀꯥꯕ ꯆꯠꯄ ꯑꯁꯤꯗ ꯏꯔꯝꯗꯝ ꯑꯁꯤꯒꯤ ꯈ꯭ꯋꯥꯏꯗꯒꯤ ꯃꯔꯨ ꯑꯣꯏꯅ ꯌꯥꯝꯅ ꯃꯦꯟ ꯄꯥꯔꯠ ꯑꯣꯏꯅ ꯂꯧꯗꯨꯅ ꯆꯠꯆꯒꯗꯧꯔꯤꯕꯁꯤ ꯂꯥꯏꯅꯤꯡꯊꯧ ꯁꯅꯥꯃꯍꯤ ꯇꯦꯝꯄꯜ ꯕꯣꯔꯗꯀꯤ ꯊꯧꯄꯨꯔꯣꯏꯁꯤꯡꯅꯤ, ꯑꯩꯈꯣꯏꯒꯤ ꯃꯦꯝꯕꯔ ꯀꯃꯤꯇꯤ ꯑꯁꯤꯅꯤ꯫ ꯃꯁꯤꯗꯩꯗ ꯂꯩꯔꯤꯕ ꯇꯣꯉꯥꯟ ꯇꯣꯉꯥꯟꯕ ꯀꯃꯤꯇꯤ ꯀꯌꯥꯃꯨꯛ ꯂꯩꯖꯩ ꯑꯩꯈꯣꯏ ꯂꯥꯏꯅꯤꯡꯊꯧ ꯁꯅꯥꯃꯍꯤ ꯇꯦꯝꯄꯜ ꯕꯣꯔꯗ ꯑꯁꯤꯗ꯫ ꯃꯁꯤꯗ ꯅꯤꯉꯣꯜ ꯂꯣꯏꯁꯪ ꯑꯃꯁꯨꯡ ꯄꯤꯕꯥ ꯂꯣꯏꯁꯪ ꯍꯥꯏꯗꯅ ꯀꯃꯤꯇꯤ ꯑꯅꯤ ꯑꯃꯁꯨ, ꯂꯣꯏꯁꯪ ꯑꯅꯤ ꯑꯃꯁꯨ ꯂꯩꯖꯩ꯫ ꯍꯥꯏꯔꯤꯕ ꯂꯣꯏꯁꯪ ꯑꯁꯤꯅ ꯊꯧꯔꯝ ꯑꯁꯤꯗ ꯍꯦꯟꯅ ꯑꯩꯈꯣꯏꯒꯤ ꯑꯍꯜ ꯂꯃꯟꯁꯤꯡꯅ ꯇꯦꯝꯄꯜ ꯕꯣꯔꯗꯅ ꯇꯧꯕꯤꯔꯤꯕ ꯊꯕꯛ ꯊꯧꯗꯥꯁꯤꯡ ꯑꯁꯤ ꯃꯦꯟꯈꯠꯆꯕ ꯑꯣꯏꯅ ꯑꯍꯟꯁꯤꯡꯒꯤ ꯊꯧꯗꯥꯔꯣꯏ ꯑꯣꯏꯅ ꯑꯁꯤꯒꯨꯝꯕ ꯊꯧꯔꯝ ꯊꯧꯗꯥ ꯑꯁꯤꯗ ꯑꯩꯈꯣꯏ ꯁꯦꯝꯃꯤꯟ ꯂꯥꯡꯃꯤꯟꯅꯗꯅ ꯇꯧꯖꯒꯅꯤ꯫ ꯃꯁꯤꯗꯩꯗ ꯍꯦꯜꯞ ꯃꯇꯦꯡ ꯄꯥꯡꯕꯤꯔꯛꯀꯗꯧꯔꯤꯕ ꯑꯃꯗꯤ ꯊꯧꯔꯝ ꯑꯁꯤꯕꯨ ꯁꯪꯒꯥꯕꯗ ꯂꯦꯡꯕꯤꯒꯗꯧꯔꯤꯕ, ꯆꯠꯄꯤꯒꯗꯧꯔꯤꯕ ꯀꯅꯥꯒꯨꯝꯕ ꯆꯠꯃꯤꯟꯅꯅꯤꯡꯕ ꯕꯪꯒ꯭ꯂꯥꯗꯦꯁꯇ ꯃꯇꯦꯡ ꯄꯥꯡꯕꯤꯅꯤꯡꯕ ꯈꯨꯗꯤꯡꯃꯛꯄꯨ ꯂꯥꯏꯅꯤꯡꯊꯧ ꯁꯅꯥꯃꯍꯤ ꯇꯦꯝꯄꯜ ꯕꯣꯔꯗꯇ ꯂꯦꯡꯕꯤꯔꯛꯂꯒ ꯅꯠꯇ꯭ꯔꯒ ꯂꯥꯏꯅꯤꯡꯊꯧ ꯁꯅꯥꯃꯍꯤ ꯇꯦꯝꯄꯜ ꯕꯣꯔꯗꯀꯤ ꯍꯥꯞꯆꯔꯤꯕ ꯖꯤꯄꯦ ꯅꯝꯕꯔ ꯑꯃꯗꯤ ꯐꯣꯟ ꯅꯝꯕꯔ ꯑꯁꯤꯗ ꯀꯟꯇꯦꯛ ꯇꯧꯕꯤꯔꯒ ꯇꯉꯥꯏ ꯐꯗꯅ ꯁꯪꯂꯦꯟ ꯑꯁꯤ ꯑꯊꯨꯕ ꯃꯇꯝꯗ ꯂꯣꯏꯁꯤꯟꯃꯤꯟꯅꯔꯒ ꯑꯩꯈꯣꯏꯒꯤ ꯃꯄꯨꯡ ꯐꯥꯕ ꯂꯥꯏꯅꯤꯡꯊꯧ ꯁꯅꯥꯃꯍꯤꯒꯤ ꯂꯥꯏꯁꯪ ꯑꯃ ꯕꯪꯒ꯭ꯂꯥꯗꯦꯁꯇ ꯊꯝꯕ ꯍꯥꯏꯕꯁꯦ ꯑꯩꯈꯣꯏ ꯈꯨꯗꯤꯡꯃꯛꯀꯤ ꯑꯆꯦꯠꯄ ꯐꯤꯔꯦꯞ ꯑꯣꯏꯃꯤꯟꯅꯁꯦ ꯍꯥꯏꯕ ꯋꯥꯈꯜꯂꯣꯟ ꯑꯁꯤ ꯄꯨꯝꯅꯃꯛꯀꯤ ꯃꯐꯝꯗ ꯊꯝꯖꯕꯒ ꯂꯣꯏꯅꯅ ꯃꯇꯦꯡ ꯄꯥꯡꯕꯤꯅꯕꯁꯨ ꯍꯟꯅ ꯍꯟꯅ ꯅꯣꯟꯖꯩ꯫ ꯃꯃꯥꯏ ꯃꯤꯡ ꯀꯧ꯫ ꯆꯤꯡꯈꯩꯉꯥꯟꯕꯤ ꯅꯤꯉꯣꯜ ꯂꯣꯏꯁꯪ꯫ ꯆꯤꯡꯈꯩꯉꯥꯟꯕꯤ꯫ ꯆꯤꯡꯈꯩꯉꯥꯟꯕꯤ꯫ ꯅꯃꯩꯔꯥꯛꯄꯝ ꯆꯤꯡꯈꯩꯉꯥꯟꯕꯤ꯫ ꯀꯩꯅꯣꯗꯤ ꯈꯔ ꯇꯧꯖꯩ ꯍꯥꯏꯁꯦ ꯑꯉꯥꯡꯒꯤ ꯃꯥꯡ ꯇꯧꯗ꯭ꯔꯥ ꯐꯣꯟ ꯁꯤꯗ? ꯃꯇꯦꯡ ꯍꯦꯜꯞꯇꯣ꯫ ꯃꯇꯦꯡꯗꯣ꯫ ꯆꯠꯈ꯭ꯔꯒ ꯑꯗꯨꯝ ꯇꯧꯁꯤꯔꯥ? ꯂꯥꯏꯅꯤꯡꯊꯧ ꯁꯅꯥꯃꯍꯤ ꯂꯥꯏꯅꯤꯡ ꯂꯨꯞ ꯊꯥꯡꯃꯩꯕꯟ꯫ ꯁꯤꯅ ꯃꯥꯅ ꯍꯧꯖꯤꯛ ꯏꯝꯐꯥꯜꯗ ꯂꯩꯔꯤꯉꯩꯗ ꯂꯨꯄꯥ ꯂꯤꯁꯤꯡ ꯀꯌꯥ ꯄꯥꯡꯉꯝꯃꯦꯕ? 14꯫ ꯑꯗꯩ ꯍꯧꯖꯤꯛꯁꯨ ꯃꯊꯪ ꯃꯊꯪꯗꯤ ꯄꯥꯡꯉꯦ, ꯄꯥꯡꯕ ꯂꯥꯛꯇꯦꯕ꯫ ꯁꯤꯗ ꯄꯥꯡꯕ꯫ ꯑꯗꯨ ꯁꯤ ꯊꯦꯠꯄ ꯎꯕꯗꯒꯤ 1000 ꯄꯤꯔꯝꯃꯦꯕ꯫ ꯑꯗꯨꯗꯤ ꯍꯥꯏꯍꯧꯗ꯭ꯔꯦ꯫ ꯃꯌꯥꯝ ꯄꯥꯡꯕ ꯍꯧꯔꯛꯈ꯭ꯔꯦ ꯃꯊꯪ ꯃꯊꯪ꯫ ꯃꯊꯪ ꯃꯊꯪ ꯄꯥꯡꯕ ꯍꯧꯔꯦ, ꯑꯗꯨꯝꯇ ꯍꯥꯏꯕꯤꯌꯨꯅꯦ꯫ ꯊꯥꯡꯃꯩꯕꯟꯒꯤꯗꯨꯅ ꯀꯩꯅꯣ, ꯑꯩꯈꯣꯏꯒꯤ ꯋꯥꯛꯁꯣꯞꯀꯤ ꯀꯦꯁ ꯑꯍꯨꯝ ꯁꯥꯕ꯫ ꯊꯥꯡꯃꯩꯕꯟꯗ ꯎꯔꯤꯄꯣꯛꯀꯁꯦ ꯇꯥꯈꯠꯂꯛꯑꯁꯦ꯫ ꯑꯗꯨꯗꯤ ꯑꯦꯁ ꯇꯥꯏꯅꯁꯦ꯫ ꯑꯩꯈꯣꯏ ꯇꯥꯗꯁꯦ ꯌꯥꯝ ꯆꯝꯕꯅꯦ꯫ ꯃꯩ ꯑꯍꯨꯝꯒꯤ 85 ꯕꯦꯁꯅꯦ꯫ ꯃꯩ ꯑꯍꯨꯝꯒꯤ꯫ ꯑꯗꯨꯅ ꯑꯩꯈꯣꯏꯒꯤ ꯁꯤꯗ ꯉꯥꯛꯇ ꯂꯩꯔꯛꯄꯅꯤꯅ ꯀꯣꯛꯁꯦ ꯑꯩꯈꯣꯏꯒꯤ ꯀꯣꯛꯁꯦ ꯇꯧꯗꯦꯕ꯫ ꯄꯩꯁꯥ ꯅꯝꯕꯗꯤ ꯈꯔ ꯅꯦꯝꯊꯔꯛꯏꯅꯦ꯫ ꯑꯩꯈꯣꯏ ꯗꯦꯁꯃꯣꯟꯗꯨꯗꯤ ꯀꯩꯝ ꯉꯥꯡꯈꯤꯗ꯭ꯔꯕꯣ? ꯉꯥꯡꯅꯗ꯭ꯔꯦ꯫ ꯁꯤꯕ ꯂꯥꯛꯄ ꯁꯪꯕ ꯌꯥꯏ, ꯁꯪꯗꯕ ꯌꯥꯏ, ꯁꯤ ꯑꯃꯨꯛꯇꯪ ꯄꯥꯡꯉꯝꯃꯒꯦ꯫ ꯌꯥꯏ, ꯌꯥꯏ꯫ ꯌꯃꯨꯅꯥ, ꯅꯪ ꯂꯤꯁ ꯑꯃ ꯐꯖꯅ ꯁꯦꯝꯃꯨꯀꯣ꯫ ꯃꯥ ꯆꯠꯂꯝꯗꯥꯏꯗ ꯄꯨꯂꯞ ꯄꯤꯕꯤꯔꯁꯦ꯫ ꯋꯥꯛꯁꯣꯞ ꯂꯣꯏ ꯅꯨꯃꯤꯠꯇꯨꯗ꯫ ꯑꯗꯨ ꯅꯪ ꯎꯔꯤꯄꯣꯛ ꯑꯃ ꯌꯥꯎꯔꯦ꯫